ꯋꯥꯔꯣꯏꯁꯤꯟ ꯄꯨꯔꯛꯇ꯭ꯔꯤꯕ ꯐꯥꯎꯕ ꯃꯣꯔꯦꯗ ꯃꯩꯇꯩꯁꯤꯡ ꯈꯨꯟꯗꯥꯕ ꯌꯥꯔꯣꯏ, ꯀꯨꯀꯤ ꯂꯨꯞꯁꯤꯡ꯫ ꯏꯟꯗꯤꯌꯥ ꯂꯩꯉꯥꯛꯅ ꯄꯣꯂꯤꯇꯤꯀꯦꯜꯒꯤ ꯑꯣꯏꯕ ꯋꯥꯔꯣꯏꯁꯤꯟ ꯑꯃ ꯄꯨꯔꯛꯇ꯭ꯔꯤꯕ ꯐꯥꯎꯕ ꯃꯣꯔꯦꯗ ꯃꯩꯇꯩꯁꯤꯡ ꯍꯤꯔꯝ ꯑꯃꯠꯇꯗ ꯈꯨꯟꯗꯥꯅꯕ ꯊꯕꯛ ꯂꯧꯈꯠꯄ ꯌꯥꯔꯣꯏ ꯍꯥꯏꯅ ꯀꯨꯀꯤꯒꯤ ꯇꯣꯉꯥꯟ ꯇꯣꯉꯥꯟꯕ ꯂꯨꯞꯁꯤꯡꯒꯤ ꯆꯦꯔꯣꯜ ꯑꯃꯅ ꯐꯣꯡꯗꯣꯔꯛꯂꯤ꯫ KSO ꯃꯣꯔꯦ ꯕ꯭ꯂꯣꯛ, ꯍꯤꯜ ꯇ꯭ꯔꯥꯏꯕꯦꯜ ꯀꯥꯎꯟꯁꯤꯜ ꯃꯣꯔꯦ, ꯀꯨꯀꯤ ꯋꯨꯃꯦꯟ ꯌꯨꯅꯤꯌꯟ ꯑꯃꯗꯤ ꯍ꯭ꯌꯨꯃꯦꯟ ꯔꯥꯏꯠꯁ ꯃꯣꯔꯦ ꯌꯨꯊ ꯀ꯭ꯂꯕ ꯑꯃꯁꯨꯡ ꯀꯨꯀꯤ ꯈꯪꯂꯥꯏ ꯂꯣꯕꯤ ꯃꯣꯔꯦꯅ ꯄꯨꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯃꯣꯔꯦꯗ ꯊꯣꯛꯄ ꯊꯧꯗꯣꯛ ꯑꯃ ꯍꯦꯛꯇꯕꯨ ꯁ꯭ꯇꯦꯠ ꯂꯩꯉꯥꯛ, ꯃꯦꯗꯤꯌꯥ ꯍꯥꯎꯁ ꯑꯃꯗꯤ ꯁ꯭ꯇꯦꯠ ꯀꯃꯥꯟꯗꯣꯁꯤꯡꯅ ꯁꯦꯝꯖꯤꯟ ꯁꯥꯖꯤꯟꯗꯨꯅ ꯃꯤꯌꯥꯝꯗ ꯎꯍꯜꯂꯤꯕꯁꯤ ꯂꯥꯏꯕꯛ ꯊꯤꯕꯅꯤ꯫ ꯍꯟꯗꯛꯇꯁꯨ ꯀꯃꯥꯟꯗꯣꯁꯤꯡꯅ ꯃꯣꯔꯦꯗ ꯄꯣꯠ ꯍꯨꯔꯥꯜꯂꯝꯕ ꯃ꯭ꯌꯥꯟꯃꯥꯔꯒꯤ ꯗ꯭ꯔꯒ ꯑꯦꯗꯤꯛ ꯈꯔ ꯐꯥꯈꯤ꯫ ꯃꯈꯣꯏ ꯑꯗꯨ ꯃꯦꯗꯤꯌꯥꯁꯤꯡꯅ ꯏꯂꯤꯒꯦꯜ ꯀꯨꯀꯤ ꯏꯃꯤꯒ꯭ꯔꯦꯟꯠꯁꯤꯡꯅꯤ ꯍꯥꯏꯅ ꯐꯣꯡꯗꯣꯔꯛꯈꯤ꯫ ꯑꯁꯤꯒꯨꯝꯕ ꯑꯔꯥꯟꯕ ꯑꯃꯗꯤ ꯑꯍꯣꯡꯕ ꯄ꯭ꯔꯣꯄꯦꯒꯥꯟꯗꯥ ꯇꯧꯔꯤꯕ ꯑꯁꯤꯅ ꯏꯪ ꯇꯞꯄ ꯄꯨꯔꯛꯄꯗ ꯑꯀꯥꯏꯕ ꯄꯤꯒꯅꯤ꯫ ꯁ꯭ꯇꯦꯠ ꯂꯩꯉꯥꯛꯅ ꯇꯦꯡꯅꯧꯄꯜꯒꯤ DCꯒꯤ ꯈꯨꯠꯊꯥꯡꯗ ꯃꯣꯔꯦꯒꯤ ꯀꯝꯃ꯭ꯌꯨꯅꯤꯇꯤ ꯂꯤꯗꯔꯁꯤꯡꯕꯨ ꯁꯨꯄ꯭ꯔꯤꯝ ꯀꯣꯔꯠꯀꯤ ꯑꯣꯔꯗꯔꯅꯤ ꯍꯥꯏꯗꯨꯅ ꯃꯥꯔꯀꯦꯠ ꯁꯤꯠ ꯁꯦꯡꯕ ꯑꯃꯁꯨꯡ ꯁꯦꯝꯖꯤꯟ ꯁꯥꯖꯤꯟꯕꯗ ꯑꯊꯤꯡꯕ ꯄꯤꯈꯤ꯫ ꯑꯗꯨꯕꯨ ꯃꯣꯔꯦꯒꯤ ꯃꯤꯌꯥꯝꯅ ꯆꯠꯊꯈꯤꯕ ꯈꯣꯡꯊꯥꯡ ꯑꯗꯨꯗꯤ ꯂꯥꯏꯔꯕ ꯃꯅꯥ ꯃꯁꯤꯡ ꯌꯣꯟꯖꯕ ꯏꯆꯤꯜ ꯏꯅꯥꯎꯁꯤꯡ ꯄꯣꯠ ꯌꯣꯟꯕ ꯌꯥꯅꯅꯕ ꯁꯦꯝꯈꯤꯕꯅꯤ꯫ ꯍꯧꯖꯤꯛꯁꯨ ꯁ꯭ꯇꯦꯠ ꯀꯃꯥꯟꯗꯣꯁꯤꯡꯅ ꯃꯣꯔꯦꯗ ꯂꯩꯕ ꯃꯩꯇꯩꯒꯤ ꯌꯨꯝꯁꯤꯡꯗ ꯂꯩꯁꯤꯟꯕ ꯍꯧꯔꯦ꯫ ꯃꯁꯤꯁꯨ ꯃꯔꯤ ꯂꯩꯅꯕ ꯑꯣꯊꯣꯔꯤꯇꯤꯁꯤꯡꯅ ꯈꯨꯗꯛꯇ ꯂꯦꯞꯍꯟꯗꯨꯅ ꯃꯈꯣꯏꯒꯤ ꯕꯦꯔꯦꯛꯇ ꯊꯝꯕꯤꯒꯗꯕꯅꯤ꯫ ꯑꯃꯔꯣꯝꯗ, ꯀꯃꯥꯟꯗꯣꯁꯤꯡꯕꯨ ꯃꯣꯔꯦꯒꯤ SBI ꯕꯦꯡꯛꯀꯤ ꯀꯦꯝꯄꯁꯇ ꯂꯩꯍꯜꯂꯤꯕ ꯑꯁꯤꯅ ꯕꯦꯡꯛ ꯀꯁꯇꯃꯔꯁꯤꯡꯗ ꯑꯀꯤꯕ ꯐꯥꯎꯍꯟꯕꯗ ꯅꯠꯇꯅ ꯈꯨꯗꯣꯡꯆꯥꯗꯕ ꯀꯌꯥ ꯑꯃꯁꯨ ꯃꯥꯌꯣꯛꯅꯍꯜꯂꯦ꯫ ꯀꯃꯥꯟꯗꯣꯁꯤꯡꯒꯤ ꯒꯥꯔꯤꯁꯤꯡ ꯑꯍꯤꯡ ꯅꯨꯡꯊꯤꯜ ꯅꯥꯏꯗꯅ ꯃꯤ ꯆꯤꯟꯈ꯭ꯔꯕ ꯕꯦꯡꯛ ꯑꯁꯤꯒꯤ ꯃꯃꯥꯡꯗ ꯂꯩꯔꯤꯕ ꯃꯦꯟ ꯔꯣꯗꯇ ꯈꯥꯝꯖꯤꯜꯂꯤꯕ ꯑꯁꯤꯅꯁꯨ ꯃꯤꯌꯥꯝ ꯑꯃꯁꯨꯡ ꯕꯦꯡꯛꯀꯤ ꯁ꯭ꯇꯥꯐꯁꯤꯡꯗ ꯍꯦꯟꯅ ꯈꯨꯗꯣꯡꯆꯥꯗꯕ ꯃꯥꯌꯣꯛꯅꯍꯜꯂꯦ꯫ ꯃꯔꯝ ꯑꯗꯨꯅ ꯀꯃꯥꯟꯗꯣꯁꯤꯡ ꯑꯊꯨꯕ ꯃꯇꯝꯗ SBIꯒꯤ ꯀꯦꯝꯄꯁꯇꯒꯤ ꯍꯣꯡꯗꯣꯛꯈꯤꯒꯗꯕꯅꯤ꯫ ꯁ꯭ꯇꯦꯠ ꯑꯁꯤꯗ ꯏꯪ ꯇꯞꯄ ꯄꯨꯔꯛꯅꯕ ꯍꯣꯠꯅꯕꯗ ꯁꯦꯟꯇ꯭ꯔꯦꯜ ꯐꯣꯔꯁꯁꯤꯡꯗ ꯑꯆꯧꯕ ꯊꯥꯖꯕ ꯊꯝꯂꯤ꯫ ꯑꯗꯨꯕꯨ ꯁ꯭ꯇꯦꯠ ꯀꯃꯥꯟꯗꯣꯁꯤꯡ ꯌꯥꯎꯁꯤꯜꯂꯛꯄ ꯑꯁꯤꯗꯤ ꯏꯪ ꯇꯞꯄ ꯄꯨꯔꯛꯅꯕ ꯍꯣꯠꯅꯕꯗ ꯆꯥꯎꯅ ꯑꯀꯥꯏꯕ ꯄꯤꯔꯤ꯫ ꯃꯈꯣꯏꯒꯤ ꯀꯥ ꯍꯦꯟꯕ ꯊꯧꯑꯣꯡꯗ ꯕꯣꯔꯗꯔ ꯇꯥꯎꯟ ꯑꯣꯏꯔꯤꯕ ꯃꯣꯔꯦꯗ ꯆꯥꯎꯅ ꯆꯔꯥꯡꯅꯕ ꯊꯣꯛꯍꯜꯂꯦ꯫ ꯃꯣꯔꯦ ꯇꯥꯎꯟꯗ ꯀꯃꯥꯟꯗꯣꯁꯤꯡ ꯂꯩꯔꯤꯕ ꯑꯁꯤꯅ ꯃꯣꯔꯦꯒꯤ ꯁ꯭ꯀꯨꯜꯁꯤꯡ ꯃꯊꯧ ꯇꯧꯕꯗꯁꯨ ꯑꯄꯟꯕ ꯄꯤꯔꯦ꯫ ꯀꯔꯤꯒꯨꯝꯕ ꯀꯃꯥꯟꯗꯣꯁꯤꯡ ꯃꯣꯔꯦꯗꯒꯤ ꯃꯄꯨꯡ ꯐꯥꯅ ꯂꯧꯊꯣꯛꯇ꯭ꯔꯤꯕ ꯐꯥꯎꯕ ꯑꯍꯦꯟꯕ ꯄꯔꯁꯣꯅꯦꯜꯁꯤꯡ ꯗꯤꯄ꯭ꯂꯣꯏ ꯇꯧꯕ ꯌꯥꯔꯣꯏ꯫ ꯑꯁꯤꯒꯨꯝꯕ ꯈꯣꯡꯊꯥꯡꯁꯤꯡ ꯑꯁꯤ ꯕꯣꯔꯗꯔ ꯇꯥꯎꯟ ꯑꯣꯏꯔꯤꯕ ꯃꯣꯔꯦ ꯑꯃꯁꯨꯡ ꯑꯄꯨꯟꯕ ꯇꯦꯡꯅꯧꯄꯜ ꯗꯤꯁꯇ꯭ꯔꯤꯛꯇ ꯂꯣ ꯑꯦꯟ ꯑꯣꯔꯗꯔ ꯐꯒꯠꯂꯛꯅꯕꯒꯤ ꯇꯉꯥꯏ ꯐꯗꯕ ꯈꯣꯡꯊꯥꯡꯅꯤ ꯍꯥꯏꯅꯁꯨ ꯆꯦꯔꯣꯜ ꯑꯗꯨꯅ ꯃꯈꯥ ꯇꯥꯔꯤ꯫